ꯑꯦꯛꯁꯄꯥꯏꯔꯤꯁꯦ ꯀꯩꯅꯣ ꯇꯧꯒꯗꯕꯅꯦ, ꯑꯦꯛꯁꯄꯥꯏꯔꯤꯁꯦ ꯅꯣꯠ ꯐꯣꯔ ꯁꯦꯜꯅ ꯊꯥꯔꯒ ꯃꯥ ꯇꯣꯉꯥꯟꯅ ꯊꯝꯖꯒꯗꯕꯅꯦꯕ꯫ ꯑꯗꯨꯒ ꯃꯇꯝ ꯆꯥꯅ ꯃꯥꯒꯤ ꯗꯤꯂꯔꯁꯤꯡꯗꯨꯅ ꯄꯤꯛꯑꯞ ꯇꯧꯖꯔꯒ ꯃꯣꯏꯒꯤ ꯔꯤꯀꯣꯜ ꯄ꯭ꯂꯥꯟ ꯀꯩꯀꯥ ꯂꯣꯏ ꯂꯩꯅꯩ꯫ ꯑꯗꯨꯗꯨꯅ ꯅꯠꯇ꯭ꯔꯒ ꯗꯤꯁꯄꯣꯁ ꯃꯁꯥꯅ ꯇꯧꯖꯈꯤꯕ, ꯅꯠꯇ꯭ꯔꯒ ꯃꯥꯒꯤ ꯗꯤꯂꯔꯗꯨꯒ ꯔꯤꯀꯣꯜ ꯇꯧꯅꯔꯒ ꯃꯣꯏꯒꯤ ꯑꯃ ꯌꯥꯅꯕ ꯑꯃ ꯂꯩ, ꯑꯗꯨ ꯇꯧꯖꯒꯗꯕꯅꯤ꯫ ꯑꯗꯣ ꯃꯣꯏꯅ ꯗꯨꯀꯥꯟꯗ ꯁꯣ ꯇꯧꯔꯒ ꯊꯝꯕꯗꯨꯗꯤ ꯑꯦꯛꯀꯤ ꯃꯇꯨꯡ ꯏꯟꯅ ꯌꯥꯝ ꯂꯥꯜꯂꯤ꯫ ꯑꯗꯨꯗꯨꯅ ꯑꯩꯈꯣꯏꯗꯤ ꯑꯦꯛꯁꯄꯥꯌꯔ ꯄꯣꯠꯁꯤꯗꯤ ꯑꯩꯈꯣꯏꯅ ꯄꯤꯛꯑꯞ ꯇꯧꯔꯒ ꯑꯩꯈꯣꯏꯅ ꯑꯣꯏꯅ ꯗꯤꯁꯄꯣꯁ ꯇꯧꯒꯅꯤ꯫ ꯐꯥꯁ ꯐꯨꯗꯀꯨꯝꯕꯁꯦ ꯑꯩꯈꯣꯏ ꯀꯣꯚꯔ ꯑꯞ ꯇꯧꯅꯤꯡꯕꯅꯦ, ꯕꯠ ꯑꯍꯥꯟꯕꯗ ꯑꯩꯈꯣꯏ ꯂꯣꯏꯅꯃꯛ ꯆꯠꯀꯦ ꯇꯧꯖꯕꯁꯤꯗ ꯃꯦꯟꯂꯤ ꯖꯨꯁꯁꯦ ꯌꯥꯝꯅ ꯑꯦꯛꯁꯄꯥꯌꯔ ꯑꯣꯏꯕ ꯊꯦꯡꯅꯕꯗꯩ ꯖꯨꯁꯁꯤꯡꯁꯦ ꯑꯣꯏꯅ ꯑꯉꯥꯡ ꯃꯆꯥꯅꯁꯨ ꯌꯥꯎꯁꯪꯁꯦ ꯂꯥꯛꯄꯗ ꯖꯨꯁꯀꯨꯝꯕꯁꯤꯗꯤ ꯌꯥꯝ ꯊꯛꯅꯩꯗꯅ, ꯑꯗꯨꯗ ꯑꯣꯏꯅ ꯑꯩꯈꯣꯏꯅ ꯐꯣꯀꯁ ꯇꯧꯔꯒ ꯄꯤꯖꯕꯅꯤ꯫ ꯑꯩꯈꯣꯏ ꯐꯨꯗ ꯁꯦꯐꯇꯤ ꯏꯠꯁꯦꯜꯐ ꯅꯣꯡꯇ ꯄꯣꯊꯥꯗꯦ, ꯑꯣꯜꯋꯦꯁ ꯑꯩꯈꯣꯏ ꯑꯣꯟꯒꯣꯌꯤꯡꯅꯦ꯫ ꯑꯩꯈꯣꯏꯒꯤ ꯔꯦꯒꯨꯂꯔꯒꯤꯗꯁꯨ ꯏꯟꯁꯄꯦꯛꯁꯟ ꯉꯥꯛꯇꯅꯦ, ꯕꯠ ꯗ꯭ꯔꯥꯏꯚꯀꯨꯝꯕ ꯆꯠꯄ ꯍꯥꯏꯕꯁꯦ ꯈꯤꯇꯪ ꯑꯩꯈꯣꯏ ꯐꯣꯔꯁ ꯗꯔꯀꯥꯔ ꯂꯩꯕꯅꯤꯅ ꯑꯩꯈꯣꯏ ꯑꯗꯨꯝ ꯃꯔꯛ ꯃꯔꯛꯇꯗꯤ ꯑꯗꯨꯝ ꯆꯠꯆꯩ꯫ ꯌꯥꯝ ꯀꯟꯅ ꯇꯣꯏꯕꯗꯤ ꯉꯝꯖꯗꯦ꯫ ꯑꯗꯣ ꯃꯊꯪꯗꯗꯤ ꯇꯣꯏꯅꯕꯁꯨ ꯍꯣꯠꯅꯖꯒꯦ꯫ ꯁꯤ ꯌꯥꯏ, ꯁꯤ ꯌꯥꯝ ꯐꯩ꯫ ꯁꯤ ꯌꯥꯏꯌꯦꯕ꯫ ꯅꯠꯇ꯭ꯔꯗꯤ ꯁꯦꯠꯇꯣꯛꯑꯒ ꯃꯄꯥꯟꯗ ꯊꯣꯛꯑꯦ, ꯅꯞꯊꯣꯛ ꯅꯞꯁꯤꯟ ꯌꯥꯏꯌꯦꯕ꯫ ꯁꯤ ꯃꯄꯥꯟꯗꯣ ꯐꯔꯦ꯫ ꯁꯤꯁꯦ ꯍꯥꯟꯅꯅꯦ, ꯑꯩ ꯀꯩꯅꯣꯝꯇ ꯍꯥꯏꯖꯒꯦ꯫ ꯁꯤꯁꯦ ꯍꯥꯟꯅꯅꯦ, ꯁꯨꯃꯥꯏꯅ ꯁꯤꯒꯤ ꯃꯅꯨꯡꯁꯤꯗ ꯍꯥꯞꯄꯝꯃꯦꯕ꯫ ꯑꯗꯨꯗ ꯑꯩꯈꯣꯏꯅ ꯀꯩꯅꯣ ꯃꯅꯨꯡ ꯑꯣꯏ ꯂꯩꯔꯝꯃꯦꯕ꯫ ꯁꯟꯗꯤꯞꯂꯥ, ꯁꯤ ꯈꯔ ꯐꯥꯒꯠꯁꯤ꯫ ꯃꯅꯨꯡꯗ ꯍꯥꯞꯄꯗꯤ ꯅꯝꯃꯒ ꯁꯤ ꯄꯨꯊꯣꯛꯄ ꯑꯩꯈꯣꯏ ꯀꯁꯇꯃꯔꯗ ꯐꯪꯕꯗꯗꯤ ꯃꯣꯏꯅ ꯃꯅꯨꯡꯗ ꯄꯨꯔꯛ ꯌꯥꯗꯦ, ꯌꯥꯗꯦ, ꯑꯗꯨ ꯁꯨꯡꯌꯥ ꯌꯥꯗꯦ꯫ ꯁꯤ ꯋꯥꯇꯤꯟ ꯃꯌꯥꯝ ꯐꯥꯔꯛꯑꯦꯕꯀꯣ꯫ ꯁꯤꯒꯤ ꯗꯦꯠꯁꯦ ꯊꯥꯗꯕ꯫ ꯁꯤꯒꯤ ꯑꯦꯛꯁꯄꯥꯏꯔꯤ ꯗꯦꯠꯁꯦ ꯊꯥꯔꯕ ꯈꯪꯉꯕ? ꯁꯤꯗ ꯂꯥꯟꯊꯣꯛꯈ꯭ꯔꯦ ꯈꯜꯂꯣꯕꯀꯣ꯫ ꯁꯤ ꯊꯥꯗꯕ ꯃꯤ ꯌꯥꯎꯍꯧꯋꯦꯕ꯫ ꯑꯗꯨ ꯐꯩ꯫ ꯉꯁꯥꯏ ꯆꯪꯈꯤꯕ ꯁꯤꯟꯗꯨ ꯍꯧꯖꯤꯛ ꯀꯥꯏꯗ ꯂꯧꯗꯣꯔꯤ? ꯑꯃ ꯇꯥꯃꯤꯟꯅꯕ ꯑꯃ ꯆꯪꯉꯦꯕ꯫ ꯁꯨꯝ ꯃꯌꯥꯝꯅ ꯅꯣꯡꯃ ꯅꯣꯡꯃꯒꯤ ꯁꯨꯝꯕꯁꯦ ꯍꯦꯛꯇ ꯑꯗꯨꯝ ꯇꯧꯈ꯭ꯔꯒ ꯅꯣꯡꯃꯗꯤ ꯂꯥꯏꯅꯥ ꯑꯆꯧꯕ ꯑꯃꯅꯦꯕ ꯊꯣꯛꯂꯛꯇꯣꯏꯁꯦ꯫ ꯒ꯭ꯌꯥꯟ ꯇꯥꯕꯤꯔꯦꯀꯣ? ꯉꯁꯤꯗꯤ ꯅꯥꯗꯕ ꯌꯥꯏ ꯃꯥ꯫ ꯁꯨꯝ ꯁꯨꯝ ꯅꯣꯡꯃ ꯅꯣꯡꯃꯩ ꯂꯧꯈꯤꯗꯣꯏꯅꯤ꯫ ꯁꯤꯒꯤ ꯑꯗ ꯑꯩꯈꯣꯏꯒꯤ DO ꯑꯃ ꯌꯥꯎꯔꯤꯕꯅꯦꯕ, ꯃꯥꯅ ꯍꯥꯏꯒꯗꯕꯅꯦꯕ ꯋꯥꯁꯦ꯫ ꯑꯩꯍꯥꯛ ꯗꯣꯛꯇꯔ ꯂꯩꯈꯨꯔꯥꯝ ꯀ꯭ꯔꯤꯄ꯭ꯔꯤꯌꯥꯂꯤꯅꯤ, Designated Officer, Food Safety Administration, Imphal East꯫ ꯉꯁꯤ ꯑꯩꯈꯣꯏꯒꯤ ꯑꯣꯔꯗꯔꯒꯤ ꯃꯇꯨꯡ ꯏꯟꯅ ꯁ꯭ꯄꯦꯁꯦꯜ ꯗ꯭ꯔꯥꯏꯚ ꯑꯃ ꯌꯥꯎꯁꯪꯒ ꯃꯔꯤ ꯂꯩꯅꯅ ꯆꯠꯆꯕꯅꯤ꯫ ꯉꯔꯥꯡꯗꯒꯤ ꯆꯠꯄ ꯍꯧꯖꯔꯛꯄꯅꯤ꯫ ꯑꯗꯣ ꯑꯩꯈꯣꯏꯒꯤ ꯗꯨꯀꯥꯟ ꯂꯩꯕꯁꯤꯡꯗ, ꯔꯤꯇꯦꯜ ꯁꯣꯞꯁꯤꯡꯗ ꯆꯠꯆꯕ ꯃꯇꯝꯗ ꯑꯦꯛꯁꯄꯥꯌꯔ ꯖꯨꯁ ꯃꯌꯥꯝ ꯑꯃ ꯐꯥꯒꯠꯆꯩ꯫ ꯑꯦꯛꯁꯄꯥꯌꯔ ꯖꯨꯁꯁꯦ ꯃꯃꯤꯡ ꯄꯟꯕꯗ ꯃꯖꯥꯒꯤ 2 ꯂꯤꯇꯔ ꯕꯣꯇꯜꯁ ꯁꯤꯁꯦ ꯉꯔꯥꯡ ꯌꯥꯝ ꯐꯥꯏ꯫ ꯑꯗꯨꯒ ꯉꯁꯤꯁꯨ ꯑꯩꯈꯣꯏꯒꯤ ꯐꯟꯇꯥꯒꯨꯝꯕ ꯑꯗꯨꯒꯨꯝꯕ ꯃꯌꯥꯝ ꯑꯃ ꯑꯦꯛꯁꯄꯥꯌꯔ ꯖꯨꯁꯦꯁ ꯌꯥꯝꯅ ꯐꯥꯔꯦ꯫ ꯑꯗꯨꯅ ꯀꯟꯖꯨꯃꯔꯁ ꯃꯌꯥꯝꯅꯁꯨ ꯑꯦꯛꯁꯄꯥꯌꯔ ꯖꯨꯁ ꯃꯌꯥꯝꯁꯦ ꯌꯦꯡꯕꯤꯔꯒ ꯀꯟꯖꯨꯝ ꯇꯧꯕꯤꯅꯕ, ꯍꯧꯖꯤꯛ ꯁꯤꯖꯟꯁꯦ ꯆꯦꯟꯖ ꯇꯧꯔꯛꯄꯒ ꯑꯩꯈꯣꯏꯒꯤ ꯑꯏꯪꯕꯒꯤ ꯑꯩꯈꯣꯏꯒꯤ ꯀꯣꯜ ꯗ꯭ꯔꯤꯡꯁꯀꯨꯝꯕ ꯁꯤꯒꯨꯝꯕꯁꯦ ꯌꯦꯡꯕꯤꯔꯒ ꯑꯃꯨꯛꯇꯪ ꯀꯟꯖꯨꯝ ꯇꯧꯕꯤꯌꯨ꯫ ꯑꯦꯋꯦꯔꯅꯦꯁꯀꯤꯗꯃꯛꯇ ꯑꯦꯛꯁꯄꯥꯌꯔ ꯑꯅꯝꯕꯅ ꯃꯦꯛꯁꯤꯃꯝ ꯑꯦꯛꯁꯄꯥꯌꯔ ꯑꯣꯏꯕ ꯌꯥꯝ ꯊꯦꯡꯅꯖꯔꯦ꯫ ꯑꯗꯨꯒ ꯑꯃꯅ ꯑꯩꯈꯣꯏꯒꯤ ꯕꯦꯀꯔꯤ ꯄ꯭ꯔꯗꯛꯁ, ꯑꯩꯈꯣꯏꯒꯤ ꯕꯨꯖꯤꯌꯥꯒꯨꯝꯕ, ꯅꯤꯝꯀꯤꯒꯨꯝꯕ ꯁꯨꯃꯥꯏꯅ ꯁꯥꯔ ꯌꯣꯟꯕ ꯃꯌꯥꯝꯁꯦ without any manufacturing date, manufacturing date ꯑꯃꯠꯇ ꯌꯥꯎꯗꯅ ꯂꯣꯏꯅꯃꯛ ꯏꯟ ꯖꯦꯅꯔꯦꯜ ꯃꯦꯛꯁꯤꯃꯝ ꯂꯣꯏꯅꯃꯛ ꯐꯥꯒꯠꯆꯔꯦ ꯑꯩꯈꯣꯏꯒꯤ ꯏꯝꯐꯥꯜ ꯏꯁ ꯇꯤꯝꯅ꯫ ꯑꯗꯨꯅ ꯌꯥꯔꯒꯗꯤ ꯃꯦꯅꯨꯐꯦꯛꯆꯔꯤꯡ ꯗꯦꯠꯁꯦ ꯌꯥꯎꯅ ꯄ꯭ꯔꯗꯛꯁꯟ ꯌꯨꯅꯤꯠꯇꯒꯤ ꯄꯨꯊꯣꯛꯄꯤꯔꯛꯎ꯫ ꯑꯗꯨꯒ ꯔꯤꯃꯦꯅꯤꯡꯅ ꯑꯩꯈꯣꯏꯒꯤ ꯂꯩꯔꯤꯕ ꯑꯩꯈꯣꯏꯒꯤ ꯐꯨꯗ ꯁꯦꯐꯇꯤ ꯑꯣꯐꯤꯁꯤꯌꯦꯜꯁꯈꯩꯅ ꯏꯟꯁꯄꯦꯛꯁꯟ ꯑꯃ ꯆꯪꯕ ꯃꯇꯝꯗ ꯀꯣꯑꯣꯄꯔꯦꯠ ꯇꯧꯕꯤꯅꯕ ꯅꯤꯡꯁꯤꯡꯖꯔꯤ꯫ ꯁꯤꯗ ꯀꯔꯤ ꯑꯦꯛꯁꯟ ꯀꯔꯤ ꯑꯦꯛꯁꯟ ꯑꯩꯈꯣꯏꯒꯤ ꯁꯤꯗ ꯑꯦꯛꯁꯄꯥꯌꯔ ꯑꯣꯏꯕ ꯄ꯭ꯔꯗꯛꯁꯤꯗꯤ ꯑꯩꯈꯣꯏꯅ ꯂꯣꯏꯅꯃꯛ ꯁꯤꯖ ꯇꯧꯖꯔꯛꯄꯁꯤꯡꯁꯤꯗꯤ ꯂꯣꯏꯅꯃꯛ ꯗꯤꯁꯄꯣꯖ ꯇꯧꯖꯒꯅꯤ꯫ ꯑꯗꯨꯒ ꯉꯁꯥꯏꯒꯤ bakery products without manufacturing date, manufacturing date ꯃꯌꯥꯝ ꯑꯣꯏꯕꯁꯤꯡꯗꯨꯗꯤ ꯉꯁꯥꯏꯒꯤ ꯃꯥꯒꯤ ꯃꯦꯅꯨꯐꯦꯛꯆꯔꯔꯗꯨꯅ ꯐꯁꯥꯏ ꯂꯥꯏꯁꯦꯟꯁ ꯂꯧꯕꯅꯤꯅ ꯃꯈꯣꯏꯁꯤꯡꯗꯣ ꯀꯧꯈꯠꯂꯒ ꯃꯄꯨ ꯃꯄꯨꯗ ꯑꯃꯨꯛ ꯃꯥꯒꯤ ꯑꯃꯥꯎꯟꯁꯤꯡꯗꯣ ꯍꯟꯅꯕ ꯑꯗꯨ ꯑꯣꯏꯅ ꯑꯩꯈꯣꯏꯅ ꯒꯥꯏꯗ ꯇꯧꯖꯒꯅꯤ꯫ ꯑꯗꯨꯒ ꯃꯊꯪꯗ ꯑꯦꯋꯦꯌꯔ ꯑꯣꯏꯅꯕ, ꯆꯦꯟꯖ ꯇꯧꯅꯔꯛꯅꯕꯅ ꯑꯍꯣꯡꯕ ꯑꯃ ꯄꯦꯀꯦꯖꯤꯡ ꯑꯦꯟ ꯂꯦꯕꯦꯂꯤꯡ ꯑꯦꯛ ꯐꯁꯥꯏꯒꯤ ꯃꯇꯨꯡ ꯏꯟꯅ ꯃꯄꯨꯡ ꯐꯥꯅ ꯏꯅꯕ ꯅꯤꯡꯁꯤꯡꯖꯔꯤ꯫ ꯃꯁꯤ ꯀꯔꯝꯕ ꯑꯦꯛꯀꯤ ꯃꯈꯥꯗ ꯃꯁꯤ, ꯀꯩꯅꯣ, ꯂꯣꯁꯤ ꯃꯇꯨꯡ ꯏꯟꯅ, ꯑꯥꯏꯟꯒꯤ ꯃꯇꯨꯡ ꯏꯟꯅ ꯃꯁꯤꯗ ꯗꯟꯗꯤ ꯑꯩꯈꯣꯏꯒꯤ ꯐꯨꯗ ꯁꯦꯐꯇꯤ ꯀꯗꯥꯏꯐꯥꯎ ꯗꯟꯗꯤ ꯐꯪꯕ ꯌꯥꯕꯒꯦ? ꯃꯦꯅꯨꯐꯦꯛꯆꯔ ꯗꯦꯠ ꯊꯥꯗꯕ ꯃꯌꯥꯝ ꯌꯥꯎꯔꯦ ꯍꯥꯏꯗꯅ꯫ ꯃꯦꯅꯨꯐꯦꯛꯆꯔ ꯗꯦꯠ ꯃꯌꯥꯝ ꯊꯥꯗꯕꯁꯦ, ꯋꯥꯟ ꯊꯤꯡ, ꯃꯦꯅꯨꯐꯦꯛꯆꯔꯤꯡ ꯗꯦꯠ ꯊꯥꯗꯕꯁꯤꯗꯤ ꯏꯝꯄ꯭ꯔꯨꯚꯃꯦꯟ ꯅꯣꯇꯤꯁ ꯇꯧꯔꯒ ꯑꯩꯈꯣꯏꯅ ꯆꯦꯟꯖ ꯇꯧꯕꯒꯤ ꯆꯥꯟꯁ ꯑꯃ ꯄꯤꯒꯅꯤ꯫ ꯃꯥꯒꯤ ꯏꯝꯄ꯭ꯔꯨꯚꯃꯦꯟꯗꯨꯗ ꯇꯧꯗꯕ ꯇꯥꯔꯗꯤ ꯑꯩꯈꯣꯏ ꯃꯥꯁꯨ ꯃꯤꯁꯂꯤꯗꯤꯡ ꯇꯧꯕꯩꯗꯃꯛꯇ ꯄꯦꯅꯥꯜꯇꯤ ꯂꯥꯛꯀꯅꯤ꯫ ꯀꯔꯝꯕ ꯑꯦꯛꯀꯤ ꯃꯈꯥꯗꯅꯣ? ꯑꯩꯈꯣꯏꯒꯤ ꯐꯨꯗ ꯁꯦꯐꯇꯤꯒꯤ ꯄꯦꯀꯦꯖꯤꯡ ꯑꯦꯟ ꯂꯦꯕꯦꯂꯤꯡ ꯑꯦꯛ꯫ ꯑꯗꯨꯒ ꯃꯦꯝ, ꯍꯧꯖꯤꯛꯀꯤ ꯏꯝꯄꯣꯔꯇꯦꯠ ꯄ꯭ꯔꯗꯛ ꯈꯔ ꯄꯤꯗꯅ, ꯑꯗꯨꯒꯨꯝꯕꯁꯤꯡꯁꯤꯒꯤ ꯑꯣꯏꯅꯗꯤ ꯀꯔꯤ? ꯑꯩꯈꯣꯏꯒꯤ ꯏꯝꯄꯣꯔꯇꯦꯠ ꯄ꯭ꯔꯗꯛꯁꯤꯡꯁꯦ ꯇꯁꯦꯡꯅ ꯃꯥꯁꯨ ꯑꯩꯈꯣꯏꯒꯤ ꯐꯁꯥꯏꯒꯤ ꯅꯤꯌꯣꯝ ꯏꯟꯅ ꯃꯥꯒꯤ ꯏꯝꯄꯣꯔꯇꯔꯗꯨꯒꯤ ꯃꯥꯒꯤ ꯃꯐꯝ, ꯑꯦꯗ꯭ꯔꯦꯁꯁꯤꯡꯗꯣ ꯂꯣꯏꯅꯃꯛ ꯌꯥꯎꯒꯗꯕꯅꯦ꯫ ꯑꯗꯣ ꯑꯟꯇꯤꯜ ꯑꯦꯟ ꯑꯟꯂꯦꯁ ꯃꯥ ꯐꯁꯥꯏ ꯅꯝꯕꯔꯕꯨꯗꯤ ꯂꯧꯏ, ꯐꯁꯥꯏ ꯅꯝꯕꯔꯗꯨꯗ ꯑꯩꯈꯣꯏꯅ ꯇ꯭ꯔꯦꯛ ꯇꯧꯔ ꯌꯦꯡꯕꯗ ꯑꯦꯗ꯭ꯔꯦꯁ ꯌꯥꯎꯋꯦ꯫ ꯑꯗꯨ ꯌꯥꯎ ꯇꯥꯔꯁꯨ ꯇꯁꯦꯡꯕꯗꯤ ꯂꯦꯕꯦꯂꯤꯡ ꯃꯁꯥꯃꯛꯇ ꯗꯤꯀ꯭ꯂꯦꯔ ꯇꯧꯔꯒ ꯎꯍꯟꯒꯗꯕꯅꯦ꯫ ꯑꯗꯣ ꯎꯗꯕꯅꯤꯅ ꯇ꯭ꯔꯦꯛ ꯇꯧꯕ ꯃꯇꯝꯗ ꯃꯥꯒꯤ ꯁ꯭ꯇꯦꯠ ꯃꯃꯤꯡ ꯌꯥꯎꯗꯕ, ꯑꯦꯗ꯭ꯔꯦꯁꯇꯤ ꯌꯥꯎꯕ, ꯑꯩꯈꯣꯏꯒꯤ ꯂꯣꯀꯦꯜ ꯑꯦꯗ꯭ꯔꯦꯁꯇꯤ ꯌꯥꯎꯕ, ꯑꯗꯨꯒ ꯁ꯭ꯇꯦꯠ ꯃꯃꯤꯡ ꯌꯥꯎꯗꯕ ꯀꯌꯥ ꯊꯦꯡꯅꯩ꯫ ꯍꯧꯖꯤꯛ ꯀꯔꯝ ꯀꯥꯟꯗ ꯆꯠꯊꯗꯣꯏꯅꯣ ꯁꯤꯕꯣ? ꯑꯩꯈꯣꯏꯁꯦ ꯌꯥꯎꯁꯪ ꯃꯃꯥꯡꯐꯥꯎꯅꯦ ꯑꯩꯈꯣꯏꯅ ꯆꯠꯊꯖꯒꯗꯕꯁꯦ ꯏꯝꯐꯥꯜ ꯏꯁꯀꯤ ꯑꯣꯏꯅ꯫ ꯑꯗꯣ ꯍꯧꯖꯤꯛꯀꯤ ꯍꯥꯏꯔꯤꯕ ꯏꯝꯄꯣꯔꯇꯦꯠ ꯄ꯭ꯔꯗꯛꯁꯤꯡꯗꯨꯒꯤ ꯗꯤꯇꯦꯜꯁ ꯃꯄꯨꯡ ꯐꯥꯗꯕꯁꯤꯡꯗꯣ ꯗꯨꯀꯥꯟ ꯇꯧꯔꯤꯁꯤꯡꯁꯤꯗꯗꯤ ꯃꯣꯏꯗ ꯑꯦꯋꯦꯌꯔ ꯑꯣꯏꯖꯅꯕ ꯀꯔꯤ ꯀꯔꯤ? ꯍꯥꯏꯗꯤ ꯑꯗꯨ ꯃꯣꯏꯅ ꯍꯧꯖꯤꯛ ꯄꯣꯠꯇꯣ ꯍꯧꯖꯤꯛꯁꯨ ꯂꯧꯁꯜꯂꯨꯔꯒ ꯑꯩꯈꯣꯏꯒꯤ ꯐꯁꯥꯏꯒꯤ ꯑꯣꯗꯤꯇꯔ ꯂꯥꯛꯑ ꯂꯩꯔꯤ, ꯌꯥꯗꯦꯅ ꯍꯥꯏꯔꯛꯏ ꯀꯣ꯫ ꯑꯩꯈꯣꯏꯅꯁꯨ ꯈꯪꯉꯤ ꯁꯤꯒꯤꯁꯦ ꯌꯥꯗꯦ, ꯑꯗꯨꯅ ꯑꯩꯈꯣꯏ ꯄꯣꯠꯁꯦ ꯄꯤꯛꯑꯞ ꯇꯧꯔꯅꯤ, ꯑꯗꯨꯒ ꯃꯁꯤ ꯑꯩꯈꯣꯏ ꯁ꯭ꯇꯦꯠꯁꯤꯗ ꯗꯤꯂꯔ ꯑꯃ ꯂꯩꯔꯝꯅꯤ ꯄꯨꯁꯜꯂꯛꯄꯗꯣ, ꯑꯗꯨꯗꯨꯗ ꯍꯟꯗꯣꯛꯀꯗꯕꯅꯤ꯫ ꯑꯗꯣ